ꯑꯦꯟ ꯈꯪꯗꯦ, ꯃꯥꯅ ꯑꯩꯈꯣꯏꯒꯤ ꯐꯦꯃꯤꯂꯤꯇ ꯅꯠꯇꯦ ꯃꯥꯏ ꯄꯥꯛꯍꯜꯂꯤꯁꯦ, ꯄꯨꯔꯥ ꯃꯩꯇꯩ ꯁꯃꯥꯖ ꯑꯃꯅꯤꯀꯣ, ꯑꯩꯈꯣꯏꯒꯤ ꯄꯨꯔꯥ ꯀꯝꯃ꯭ꯌꯨꯅꯤꯇꯤꯕꯨ ꯃꯥꯏ ꯄꯥꯛꯍꯟꯕꯅꯤꯀꯣ ꯃꯥꯅ꯫ ꯑꯗꯨꯅ ꯌꯥꯝ ꯁꯥꯊꯤꯅ ꯍꯔꯥꯎꯏꯀꯣ ꯃꯌꯥꯝꯅꯁꯨ꯫ ꯒꯨꯗ ꯃꯣꯔꯅꯤꯡ ꯃꯌꯥꯝ꯫ ꯃꯌꯥꯝ ꯀꯃꯥꯏꯅ ꯇꯧꯅꯔꯤ? ꯃꯌꯥꯝ ꯑꯩꯈꯣꯏꯁꯨ ꯑꯗꯨꯝ ꯅꯨꯡꯉꯥꯏ, ꯃꯌꯥꯝꯁꯨ ꯅꯨꯡꯉꯥꯏꯔꯝꯒꯅꯤ ꯍꯥꯏꯅ ꯊꯥꯖꯩꯀꯣ꯫ ꯃꯌꯥꯝ ꯉꯁꯤꯗꯤ ꯑꯩ ꯐꯥꯏꯅꯦꯜꯂꯤ ꯗꯣꯛꯇꯔ ꯑꯦꯄꯣꯏꯟꯠꯃꯦꯟꯠ ꯐꯪꯉꯦ, ꯑꯗꯨꯅ ꯗꯣꯛꯇꯔ ꯌꯦꯡꯕ ꯆꯠꯂꯤꯀꯣ꯫ ꯑꯩ ꯍꯥꯟꯅ ꯃꯃꯥꯡꯒꯤ ꯚꯤꯗꯤꯑꯣꯗꯁꯨ ꯍꯥꯏꯈꯤꯕꯅꯤꯀꯣ, ꯑꯩꯁꯦ ꯑꯗꯨꯝ ꯀꯣꯛ ꯅꯨꯡꯉꯥꯏꯇꯕ ꯈꯔ ꯌꯥꯝ ꯇꯧꯏꯅ꯫ ꯑꯗꯨꯅ ꯉꯁꯤꯗꯤ ꯁ꯭ꯀꯨꯜꯁꯨ ꯁꯨꯇꯤ ꯂꯧꯊꯣꯛꯑꯦꯀꯣ, ꯑꯗꯨꯒ ꯗꯣꯛꯇꯔ ꯌꯦꯡꯕ ꯆꯠꯂꯤ꯫ ꯀꯩꯗꯤ ꯅꯪꯗ꯭ꯔꯦ ꯅꯪꯗ꯭ꯔꯦꯗ ꯃꯥꯏꯁꯤꯁꯨ ꯀꯩꯅꯣ ꯇꯧꯔꯦ, ꯀꯔꯤ ꯍꯥꯏ, ꯁꯟꯁꯀ꯭ꯔꯤꯟ ꯊꯣꯝꯖꯤꯜꯂꯛꯄꯗ ꯐꯖꯅ ꯊꯣꯝꯖꯤꯜꯂꯛꯑ ꯃꯥꯅꯦ, ꯄꯨꯡꯋꯥꯎ ꯋꯥꯎꯔꯦꯀꯣ꯫ ꯑꯗꯣ ꯍꯣꯔꯦꯟ ꯗꯣꯛꯇꯔ ꯆꯠꯂꯒ ꯚꯤꯗꯤꯑꯣ ꯅꯝꯕ ꯌꯥꯔꯗꯤ ꯑꯗꯨꯝ ꯅꯝꯃꯛꯀꯦ, ꯑꯗꯨ ꯅꯠꯇ꯭ꯔꯗꯤ ꯑꯗꯨꯝ ꯌꯨꯝꯗ ꯍꯜꯂꯛꯑꯒ ꯀꯩꯀꯩ ꯇꯧꯕꯗꯨꯁꯨ ꯃꯌꯥꯝꯗ ꯑꯗꯨꯝ ꯁꯤꯌꯔ ꯇꯧꯔꯛꯀꯦ꯫ ꯑꯦꯟ ꯍꯣꯔꯦꯟ ꯅꯨꯡꯊꯤꯟ ꯑꯃꯨꯛ ꯑꯩ ꯏꯆꯥꯅꯨꯄꯥꯒꯤ ꯑꯩꯈꯣꯏꯒꯤ ꯄꯦꯔꯦꯟꯠꯁ ꯇꯤꯆꯔ ꯃꯤꯇꯤꯡ ꯂꯩ ꯍꯥꯏꯕꯀꯣ, ꯑꯗꯨꯗꯨꯅ ꯍꯣꯔꯦꯟ ꯃꯥꯒꯤ ꯁ꯭ꯀꯨꯜꯗ ꯑꯃꯨꯛ ꯆꯠꯇꯣꯏꯅꯤ, ꯑꯗꯨꯁꯨ ꯌꯥꯔꯗꯤ ꯑꯗꯨꯝ ꯁꯤꯌꯔ ꯇꯧꯔꯛꯀꯦ, ꯃꯌꯥꯝ ꯑꯗꯨꯝ ꯌꯦꯡꯃꯤꯟꯅꯁꯤꯀꯣ꯫ ꯃꯌꯥꯝ ꯑꯩ ꯍꯣꯁꯄꯤꯇꯥꯜ ꯌꯧꯔꯦꯀꯣ, ꯍꯥꯏꯗꯤ ꯀ꯭ꯂꯤꯅꯤꯛꯅꯤ ꯌꯧꯔꯤꯁꯦ꯫ 8:30 ꯑꯦꯄꯣꯏꯟꯠꯃꯦꯟꯠꯅꯤ, 8:30 ꯇꯥꯔꯦ꯫ ꯃꯌꯥꯝ ꯑꯩ ꯉꯥꯏꯔꯤꯀꯣ꯫ ꯃꯌꯥꯝ ꯑꯩ ꯆꯦꯟꯖ ꯇꯧꯔꯒ ꯉꯥꯏꯅ ꯂꯩꯔꯦ ꯗꯣꯛꯇꯔꯒꯤ꯫ ꯉꯥꯏꯍꯥꯛ ꯂꯩꯔꯒ ꯃꯥ ꯆꯪꯉꯛꯑꯅꯤꯀꯣ꯫ ꯑꯗꯨꯒ ꯃꯥ ꯐꯤꯖꯤꯀꯦꯜ ꯑꯦꯛꯖꯥꯝ ꯇꯧꯔꯅꯤ, ꯑꯗꯨꯒꯩꯗꯤ ꯍꯥꯏꯔꯛꯑꯅꯤ꯫ ꯃꯌꯥꯝ ꯗꯣꯛꯇꯔ ꯆꯪꯉꯝꯃꯦꯀꯣ꯫ ꯗꯣꯛꯇꯔꯅ ꯐꯤꯖꯤꯀꯦꯜ ꯑꯦꯛꯖꯥꯝ ꯇꯧꯅ ꯂꯣꯏꯔꯦ꯫ ꯍꯧꯖꯤꯛ ꯑꯩ ꯕ꯭ꯂꯗ ꯇꯦꯁꯀꯤ ꯑꯃꯨꯛ ꯆꯠꯂꯅꯤꯀꯣ꯫ ꯃꯌꯥꯝ ꯍꯧꯖꯤꯛ ꯑꯩ ꯂꯦꯕꯇ ꯑꯃꯨꯛ ꯆꯠꯂꯤꯅꯤ, ꯁ꯭ꯋꯤꯠ 103ꯁꯦ ꯁꯤꯁꯤꯒ꯫ ꯃꯌꯥꯝ ꯑꯩ ꯀ꯭ꯂꯤꯅꯤꯛꯇꯒꯤꯗꯤ ꯊꯣꯛꯂꯛꯑꯦꯀꯣ꯫ ꯇꯦꯁ ꯇꯧꯒꯗꯕꯉꯩ ꯇꯧꯍꯧꯔꯦ꯫ ꯍꯧꯖꯤꯛ ꯃꯣꯏ ꯇꯦꯁ ꯑꯃꯈꯛꯀ ꯋꯥꯠꯂꯤꯀꯣ, ꯑꯗꯨꯗꯤ ꯋꯥꯛ ꯏꯟ ꯌꯥꯗꯦꯅ ꯍꯥꯏꯌꯦꯕ꯫ ꯑꯗꯨꯒꯤꯅ ꯑꯃꯨꯛ ꯇꯣꯉꯥꯟꯅ ꯑꯦꯄꯣꯏꯟꯠꯃꯦꯟꯠ ꯂꯧꯕ ꯃꯊꯧ ꯇꯥꯏꯀꯣ꯫ ꯑꯗꯣ ꯑꯩꯅꯗꯤ ꯍꯪꯗꯤ ꯍꯪꯉꯛꯄꯅꯤ ꯃꯣꯏꯗ, ꯊꯥꯡꯖ ꯅꯨꯃꯤꯠꯇꯤ ꯑꯦꯄꯣꯏꯟꯠꯃꯦꯟꯠ ꯐꯪꯒꯗ꯭ꯔꯥ, ꯊꯥꯡꯖ ꯅꯨꯃꯤꯠꯇꯤ ꯀ꯭ꯂꯤꯅꯤꯛ ꯍꯥꯡꯕ꯭ꯔꯥ ꯍꯥꯏꯅ꯫ ꯊꯥꯡꯖꯗꯤ ꯍꯥꯡꯉꯤ ꯍꯥꯏꯗꯣ ꯍꯣꯔꯦꯟ ꯌꯨꯝ ꯆꯠꯂꯒ ꯀꯣꯜ ꯇꯧꯔꯒ ꯑꯣꯏꯅ ꯑꯦꯄꯣꯏꯟꯠꯃꯦꯟꯠ ꯂꯧꯔꯅꯤꯀꯣ, ꯕꯤꯀꯣꯖ ꯑꯀꯝ ꯁ꯭ꯀꯨꯜ ꯁꯨꯇꯤ ꯂꯧꯊꯣꯛꯄꯗꯣ ꯑꯃꯨꯛ ꯅꯨꯡꯉꯥꯏꯇꯕꯗꯣ꯫ ꯑꯗꯨꯅ ꯌꯦꯡꯒꯦ ꯊꯥꯡꯖꯗ ꯑꯦꯄꯣꯏꯟꯠꯃꯦꯟꯠ ꯐꯪꯕ꯭ꯔꯥ ꯍꯥꯏꯅ꯫ ꯑꯀꯝ ꯐꯪꯅꯔꯁꯤ ꯃꯌꯥꯝ꯫ ꯃꯌꯥꯝ ꯉꯁꯥꯏ ꯆꯠꯄꯗ ꯁꯦ ꯂꯩꯍꯧꯗꯦ, ꯁꯤ ꯍꯜꯂꯛꯄꯗ ꯀꯟꯅ ꯂꯝꯕꯤ ꯁꯦꯝꯕꯒꯤ ꯇꯧꯗꯅ ꯇ꯭ꯔꯥꯐꯤꯛꯇ ꯑꯗꯨꯝ ꯄꯟꯅ ꯂꯩꯔꯦ꯫ ꯃꯌꯥꯝ, ꯗꯣꯛꯇꯔꯗꯒꯤꯁꯨ ꯍꯜꯂꯛꯇꯅ ꯌꯨꯝꯗ ꯉꯥꯏꯍꯥꯛ ꯑꯣꯏꯔꯦꯀꯣ꯫ ꯆꯥꯛ ꯂꯥꯝꯕꯅ ꯂꯣꯏꯔꯦ, ꯕꯤꯀꯣꯖ ꯗꯣꯛꯇꯔꯒꯤ ꯑꯌꯨꯛ ꯉꯟꯇꯥꯒꯤ ꯆꯠꯄꯁꯦ ꯀꯩꯁꯨꯝ ꯆꯥꯗꯦꯀꯣ, ꯀꯩꯁꯨꯝ ꯆꯥꯕ ꯌꯥꯗꯦ, ꯕꯤꯀꯣꯖ ꯃꯣꯏ ꯇꯦꯁ ꯀꯩꯀꯥ ꯇꯧꯒꯗꯕꯅꯤꯅ ꯑꯦꯝꯇꯤ ꯁ꯭ꯇꯣꯃꯛꯇ ꯂꯥꯛꯑꯣꯅ ꯍꯥꯏꯕꯗꯣꯀꯣ꯫ ꯑꯗꯨꯅ ꯀꯩꯁꯨꯝ ꯆꯥꯗ꯭ꯔꯦ, ꯆꯥꯛ ꯂꯥꯝꯕꯅ ꯂꯣꯏꯔꯦ꯫ ꯅꯣꯔꯃꯦꯂꯤ ꯑꯩ ꯑꯌꯨꯛ ꯈꯨꯗꯤꯡꯒꯤ ꯆꯔꯥ ꯋꯥꯟꯕꯁꯦ ꯆꯥꯛꯅꯅꯦ ꯆꯔꯥ ꯋꯥꯜꯂꯦꯕꯀꯣ, ꯕ꯭ꯔꯦꯛꯐꯥꯁ ꯇꯧꯕꯁꯦ꯫ ꯑꯩꯒꯤ ꯆꯥꯛꯅ ꯕ꯭ꯔꯦꯛꯐꯥꯁ ꯇꯧꯕꯁꯦ ꯑꯩꯒꯤ ꯍꯦꯕꯤꯠꯅꯦꯕ, ꯑꯉꯥꯡ ꯑꯣꯏꯔꯤꯉꯩꯗꯒꯤ ꯑꯗꯨꯝ ꯑꯩꯈꯣꯏ ꯆꯥꯛ ꯆꯥꯔꯛꯏꯕꯀꯣ꯫ ꯑꯗꯨꯅ ꯆꯥꯛ ꯈꯤꯇꯪ ꯆꯥꯈꯤꯒꯦ, ꯅꯠꯇ꯭ꯔꯗꯤ ꯄꯨꯛꯁꯦ ꯑꯗꯨꯝ ꯈꯣꯡꯅ ꯂꯩꯈꯠꯂꯦ, ꯈꯣꯡꯒꯠꯂꯛꯑꯦ ꯌꯥꯝꯅ꯫ ꯑꯗꯣ ꯑꯃꯨꯛ ꯐꯪꯅꯁꯤꯀꯣ ꯃꯌꯥꯝ꯫ ꯃꯌꯥꯝ, ꯑꯃꯨꯛ ꯈꯖꯤꯛ ꯊꯣꯛꯑꯦꯀꯣ꯫ ꯑꯩ ꯏꯆꯥꯅꯨꯄꯥꯒꯤ ꯀꯩꯅꯣ, ꯄꯦꯔꯦꯟꯠꯁ ꯇꯤꯆꯔ ꯃꯤꯇꯤꯡ ꯂꯩꯕꯗꯣ, ꯑꯗꯨꯗꯨꯒꯤ ꯆꯠꯂꯦ꯫ ꯑꯍꯥꯟꯕꯗ ꯍꯥꯏ ꯁ꯭ꯀꯨꯜ ꯍꯥꯟꯅ ꯆꯠꯇꯣꯏꯅꯤꯀꯣ꯫ ꯍꯥꯏ ꯁ꯭ꯀꯨꯜ ꯂꯣꯏꯔꯒ ꯑꯃꯨꯛ ꯃꯥꯒꯤ ꯃꯤꯗꯜ ꯁ꯭ꯀꯨꯜꯗ ꯆꯠꯀꯅꯤ꯫ ꯍꯥꯏ ꯁ꯭ꯀꯨꯜ ꯆꯠꯄꯒꯤ ꯔꯤꯖꯟꯗꯤ ꯑꯩꯅꯁꯨ ꯑꯩꯒꯤ ꯚꯤꯗꯤꯑꯣ ꯍꯥꯟꯅꯒꯤꯗ ꯌꯦꯡꯉꯝꯕ ꯇꯥꯔꯗꯤ, ꯑꯩ ꯏꯆꯥꯅꯨꯄꯥ ꯃꯦꯠꯁ, 10 ꯒ꯭ꯔꯦꯗꯀꯤ ꯃꯦꯠꯁ ꯇꯧꯕꯒꯤ ꯍꯥꯏ ꯁ꯭ꯀꯨꯜ ꯆꯠꯂꯤꯀꯣ꯫ ꯃꯥꯏ ꯐꯥꯔꯁ ꯄꯤꯔꯤꯌꯗꯁꯦ ꯍꯥꯏ ꯁ꯭ꯀꯨꯜꯗꯅꯤꯀꯣ, ꯃꯦꯠꯁꯀꯤ꯫ ꯑꯗꯨ ꯂꯣꯏꯔꯒ ꯍꯥꯏ ꯁ꯭ꯀꯨꯜꯗꯒꯤ ꯃꯣꯏ ꯁ꯭ꯀꯨꯜ ꯕꯁꯅ ꯃꯥꯏ ꯁ꯭ꯀꯨꯜꯗ ꯊꯤꯜꯂꯤꯀꯣ꯫ ꯃꯥꯁꯦ ꯍꯧꯖꯤꯛ ꯀ꯭ꯂꯥꯁ 8ꯇꯅꯤ, ꯕꯠ ꯃꯥꯅ ꯃꯦꯠꯁ ꯍꯥꯏ ꯁ꯭ꯀꯨꯜꯗ ꯇꯧꯕ ꯆꯠꯄꯅꯤꯅ ꯐꯥꯔꯁ ꯄꯤꯔꯤꯌꯗꯀꯤ ꯍꯧꯖꯤꯛ ꯍꯥꯏ ꯁ꯭ꯀꯨꯜꯗ ꯆꯠꯂꯤꯅꯤ꯫ ꯃꯥꯒꯤ ꯃꯦꯠꯁꯀꯤ ꯑꯣꯖꯥꯒ ꯎꯅꯕ꯫ ꯑꯗꯨ ꯂꯣꯏꯔꯒ ꯃꯥꯒꯤ ꯁ꯭ꯀꯨꯜꯗ ꯑꯃꯨꯛ ꯆꯠꯂꯒ ꯃꯥꯒꯤ ꯑꯇꯩꯒꯤ ꯁꯕꯖꯦꯛ ꯇꯤꯆꯔꯁꯨ ꯎꯅꯔꯨꯗꯣꯏꯅꯤꯀꯣ꯫ ꯑꯗꯣ ꯑꯗꯨꯝ ꯃꯌꯥꯝꯗꯁꯨ ꯃꯅꯨꯡ ꯆꯪꯉꯒ ꯁꯤꯌꯔ ꯇꯧꯕ ꯌꯥꯔꯗꯤ ꯑꯗꯨꯝ ꯁꯤꯌꯔ ꯇꯧꯔꯛꯀꯦ, ꯌꯥꯗ꯭ꯔꯒꯅ ꯑꯃꯨꯛ ꯑꯗꯨꯝ ꯐꯪꯅꯁꯤꯀꯣ꯫ ꯃꯌꯥꯝ, ꯁꯤꯅ ꯑꯩꯈꯣꯏꯒꯤ ꯁ꯭ꯀꯨꯜꯗꯨꯅꯤꯀꯣ, ꯑꯩꯅ ꯇꯥꯛꯄ ꯁ꯭ꯀꯨꯜꯗꯣ꯫ ꯑꯁꯤ ꯁ꯭ꯀꯨꯜꯁꯦ ꯂꯥꯜꯂꯒ ꯍꯥꯏ ꯁ꯭ꯀꯨꯜ ꯆꯠꯇꯣꯏꯅꯤ꯫ ꯃꯌꯥꯝ, ꯑꯩ ꯍꯥꯏ ꯁ꯭ꯀꯨꯜ ꯌꯧꯔꯦꯀꯣ꯫ ꯁꯤꯗ ꯂꯩꯔꯦ ꯑꯣꯁꯋꯦꯒꯣ ꯏꯁ ꯍꯥꯏ ꯁ꯭ꯀꯨꯜꯁꯦ꯫ ꯄꯦꯔꯦꯟꯠꯁ ꯇꯤꯆꯔ ꯃꯤꯇꯤꯡꯒꯤ ꯒꯥꯔꯤ ꯄꯥꯔꯀꯤꯡꯒꯁꯦ ꯄꯨꯔꯥ ꯐꯨꯜꯅꯤꯀꯣ꯫ ꯃꯌꯥꯝ, ꯑꯩꯈꯣꯏ ꯍꯥꯏ ꯁ꯭ꯀꯨꯜꯗꯒꯤ ꯊꯣꯛꯂꯛꯑꯦꯀꯣ꯫ ꯍꯧꯖꯤꯛ ꯃꯥꯒꯤ ꯃꯤꯗꯜ ꯁ꯭ꯀꯨꯜꯗ ꯆꯠꯂꯤꯅꯤ꯫ ꯍꯥꯏ ꯁ꯭ꯀꯨꯜ ꯃꯅꯨꯡꯗꯗꯤ ꯑꯩ ꯚꯤꯗꯤꯑꯣ ꯅꯝꯃꯛꯇ꯭ꯔꯦꯀꯣ꯫ ꯑꯗꯨꯝ ꯑꯣꯖꯥꯒꯤ ꯎꯅꯒꯗꯕ ꯑꯣꯖꯥꯗꯣ ꯊꯤꯕꯗꯀꯣ, ꯃꯥꯒꯤ ꯂꯩꯐꯝꯗꯣ ꯊꯤꯕꯗ ꯑꯗꯨꯗꯣ ꯑꯗꯨꯝ ꯚꯤꯗꯤꯑꯣꯒ ꯅꯝꯕ ꯁꯪꯗ꯭ꯔꯦꯀꯣ꯫ ꯍꯧꯖꯤꯛ ꯃꯥꯒꯤ ꯃꯤꯗꯜ ꯁ꯭ꯀꯨꯜ ꯆꯠꯂꯦ꯫ ꯃꯤꯗꯜ ꯁ꯭ꯀꯨꯜꯗ ꯌꯥꯔꯒ ꯅꯝꯃꯦ, ꯌꯥꯗ꯭ꯔꯒꯗꯤ ꯀꯣꯟꯅ ꯑꯗꯨꯝ ꯐꯪꯅꯔꯁꯤꯀꯣ꯫ ꯃꯌꯥꯝ, ꯑꯩ ꯁꯅꯥꯒꯤ ꯃꯤꯗꯜ ꯁ꯭ꯀꯨꯜ ꯌꯧꯔꯦꯀꯣ꯫ ꯑꯗꯣ ꯀꯩ ꯍꯥꯏ, ꯃꯇꯝꯗꯤ ꯈꯔ ꯋꯥꯠꯂꯤ, ꯍꯥꯐ ꯑꯦꯟ ꯑꯋꯥꯔ ꯈꯤꯇꯪ ꯍꯦꯟꯅ ꯋꯥꯠꯂꯤꯀꯣ꯫ ꯑꯗꯨꯏ ꯃꯅꯨꯡ ꯆꯪꯕ ꯇꯟꯗꯅ ꯑꯗꯨꯝ ꯒꯥꯔꯤꯗ ꯐꯝꯃꯒ ꯏꯁꯩ ꯇꯥꯔꯤꯅꯤꯀꯣ꯫ ꯑꯗꯨꯒ ꯑꯗꯨꯝ ꯆꯤꯞꯁ ꯀꯩꯀꯥ ꯈꯔ ꯆꯥꯔꯝꯕ꯫ ꯑꯗꯣ ꯑꯩꯒꯤ ꯔꯤꯄꯣꯔꯠꯇꯤ ꯂꯥꯛꯑꯦꯀꯣ, ꯔꯤꯄꯣꯔꯠ ꯈꯔ ꯂꯥꯛꯑꯦ꯫ ꯑꯗꯣ ꯔꯤꯄꯣꯔꯠꯇꯨꯗꯤ ꯍꯥꯡꯕ ꯀꯤꯗꯅ ꯍꯥꯡꯗ꯭ꯔꯤꯀꯣ꯫ ꯑꯗꯣ ꯍꯣꯔꯦꯟ ꯌꯨꯝ ꯆꯠꯂꯒ ꯔꯤꯄꯣꯔꯠꯇꯨꯁꯨ ꯀꯔꯤ ꯀꯩꯅꯣꯗꯨꯁꯨ ꯑꯗꯨꯝ ꯃꯌꯥꯝꯗ ꯁꯦꯌꯔ ꯇꯧꯔꯛꯀꯦ꯫ ꯌꯨꯝ ꯆꯠꯂꯒ ꯔꯤꯄꯣꯔꯠꯇꯣ ꯌꯦꯡꯒꯅꯤꯀꯣ꯫ ꯏꯃꯦꯜꯗ ꯊꯥꯔꯛꯑꯦꯀꯣ ꯃꯣꯏꯅ ꯔꯤꯄꯣꯔꯠꯁꯦ꯫ ꯑꯩꯁꯦ ꯑꯗꯨꯝ ꯑꯦꯡꯖꯥꯏꯇꯤ ꯑꯗꯨꯝ ꯂꯩꯌꯦꯕꯀꯣ, ꯀꯔꯤ ꯑꯣꯏꯔꯝꯗꯣꯏꯕ ꯍꯥꯏꯅ ꯑꯗꯨꯝ ꯈꯜꯂꯒ ꯀꯤꯔꯒ ꯏꯁꯥꯁꯦ ꯑꯗꯨꯝ ꯊꯨꯒꯠꯄꯗꯣꯀꯣ꯫ ꯑꯗꯨꯗꯨꯅ ꯍꯥꯡꯕ ꯀꯤꯗꯅ ꯍꯥꯡꯗꯅ ꯂꯩꯔꯦꯀꯣ꯫ ꯑꯗꯣ ꯌꯨꯝ ꯆꯠꯂꯒ ꯑꯣꯏꯅ ꯍꯥꯡꯒꯅꯤ꯫ ꯑꯗꯣ ꯃꯌꯥꯝꯗꯁꯨ ꯑꯗꯨꯝ ꯁꯦꯌꯔ ꯇꯧꯔꯛꯀꯦ, ꯌꯦꯡꯃꯤꯟꯅꯁꯤꯀꯣ ꯃꯌꯥꯝ꯫ ꯃꯌꯥꯝ ꯑꯩꯈꯣꯏ ꯆꯠꯂꯤꯀꯣ꯫ ꯏꯪꯉꯦ ꯃꯄꯥꯟꯁꯦ꯫ ꯃꯌꯥꯝ ꯑꯩꯈꯣꯏ ꯁ꯭ꯀꯨꯜ ꯃꯅꯨꯡ ꯆꯪꯉꯦꯀꯣ꯫ ꯑꯁꯤꯅ ꯁꯅꯥꯍꯣꯏꯒꯤ ꯃꯣꯏ ꯀꯦꯐꯦꯇꯦꯔꯤꯌꯥꯅꯤꯀꯣ꯫ ꯁꯤꯁꯦ ꯇꯦꯕꯜꯁꯤꯡꯁꯦ ꯐꯣꯜ ꯇꯧꯅꯗꯤ ꯊꯝꯃꯦ꯫ ꯁꯤ ꯃꯣꯏ ꯂꯟꯆ ꯁꯤꯒ ꯆꯥꯏꯅꯦ꯫ ꯃꯣꯏ ꯁ꯭ꯀꯨꯜ ꯃꯅꯨꯡꯗꯅꯤꯀꯣ ꯁꯤꯁꯦ꯫ ꯁꯤꯁꯤꯡꯁꯤꯅ ꯑꯉꯥꯡꯁꯤꯡꯒꯤ ꯂꯣꯀꯔꯅꯤꯀꯣ꯫ ꯁꯤꯒꯩꯁꯦ ꯃꯣꯏ ꯄꯣꯠ ꯆꯩꯁꯤꯡ ꯊꯝꯃꯤꯀꯣ꯫ ꯃꯌꯥꯝ ꯑꯩꯈꯣꯏ ꯊꯣꯛꯂꯛꯑꯦꯀꯣ꯫ ꯍꯧꯖꯤꯛ ꯌꯨꯝ ꯍꯜꯂꯅꯤ꯫ ꯍꯧꯖꯤꯛꯁꯨ ꯃꯌꯥꯝ ꯒꯥꯔꯤꯁꯨ ꯂꯩꯔꯤꯀꯣ꯫ ꯆꯤꯜꯂꯦ ꯌꯥꯝꯅ꯫ ꯃꯌꯥꯝ ꯅꯍꯥꯟ ꯀꯩꯅꯣ, ꯗꯣꯛꯇꯔ ꯆꯠꯂꯨꯕꯗꯣ, ꯑꯗꯨꯗꯣ ꯅꯨꯡꯊꯤꯟꯗ ꯑꯗꯨꯝ ꯔꯤꯄꯣꯔꯠ ꯂꯥꯛꯑꯦꯅꯁꯨ ꯍꯥꯏꯈꯤꯗꯅꯀꯣ ꯚꯤꯗꯤꯑꯣꯗ꯫ ꯑꯗꯣ ꯌꯨꯝꯗ ꯁ꯭ꯀꯨꯜꯗꯒꯤ ꯍꯜꯂꯛꯑꯒ ꯑꯩ ꯅꯨꯄꯥꯅꯁꯨ ꯍꯥꯏꯔꯝꯃꯤ, ꯔꯤꯄꯣꯔꯠꯇꯣ ꯆꯦꯛ ꯇꯧꯁꯤ ꯍꯥꯏꯅꯀꯣ꯫ ꯑꯗꯣ ꯑꯩꯁꯦ ꯌꯥꯝ ꯇꯦꯟꯁꯟꯅꯦꯕꯀꯣ, ꯑꯩꯁꯦ ꯆꯦꯛ ꯇꯧꯕ ꯀꯤꯕꯗꯨꯅꯦꯕꯀꯣ, ꯀꯔꯤ ꯍꯥꯏꯔꯛꯀꯅꯤ ꯍꯥꯏꯅ ꯑꯗꯨꯝ ꯑꯗꯨꯗꯨꯒꯤ ꯑꯗꯨꯝ ꯈꯜꯂ ꯈꯜꯂꯒ ꯑꯗꯨꯝ ꯏꯁꯥꯁꯦ ꯋꯥꯈꯜ ꯁꯥꯏꯌꯦꯕꯀꯣ꯫ ꯑꯗꯣ ꯑꯩꯁꯦ ꯅꯨꯄꯥꯅ ꯍꯥꯏꯁꯦ, "ꯁꯥꯕꯨ ꯑꯣꯏꯔꯁꯨ ꯆꯦꯛ ꯇꯧꯁꯤ" ꯍꯥꯏꯅꯀꯣ꯫ ꯆꯦꯛ ꯇꯧꯕꯗꯨꯒ ꯑꯩ ꯀꯣꯂꯦꯁꯇ꯭ꯔꯣꯜ ꯈꯤꯇꯪ ꯍꯥꯏ ꯑꯣꯏꯔꯝꯃꯤ꯫ ꯑꯗꯨꯗꯒꯤꯗꯤ ꯚꯥꯏꯇꯥꯃꯤꯟ ꯗꯤꯁꯨ ꯆꯥꯎ ꯍꯥꯏꯅ ꯗꯣꯛꯇꯔꯅ ꯍꯥꯏꯔꯛꯏꯀꯣ꯫ ꯑꯗꯨꯕꯨꯗꯤ ꯑꯩꯈꯣꯏ ꯁꯤꯒꯗꯤ ꯌꯥꯝꯅꯁꯨ ꯑꯗꯨꯝ ꯑꯅꯝꯕꯅ ꯏꯪꯕꯅꯤꯅ ꯅꯨꯡꯁꯥꯗꯁꯨ ꯌꯥꯝꯅ ꯃꯄꯥꯟ ꯊꯣꯛꯇꯦꯗꯅꯀꯣ꯫ ꯑꯗꯨꯗꯨꯅ ꯑꯗꯨꯝ ꯚꯥꯏꯇꯥꯃꯤꯟ ꯗꯤ ꯆꯥꯔꯦ꯫ ꯑꯗꯨꯒꯤꯕꯨꯗꯤ ꯌꯥꯝꯅ ꯈꯜꯂꯨꯗꯦ꯫ ꯑꯗꯨꯒ ꯑꯩ ꯒ꯭ꯂꯨꯀꯣꯁ ꯈꯤꯇꯪ ꯍꯥꯏ ꯑꯣꯏꯔꯝꯃꯦꯕꯀꯣ꯫ ꯒ꯭ꯂꯨꯀꯣꯁ ꯈꯤꯇꯪ ꯍꯥꯏ ꯑꯣꯏꯕꯁꯤꯒ ꯑꯩ ꯀꯣꯛ ꯁꯥꯈꯤꯗꯅ ꯅꯨꯡꯗꯥꯡꯒ ꯇꯨꯝꯕ ꯌꯥꯗꯦ꯫ ꯑꯩ ꯅꯣꯡ ꯅꯤꯅꯤ, ꯀꯩ ꯍꯥꯏꯅꯤ, ꯑꯩ ꯅꯨꯡꯗꯥꯡ ꯇꯨꯝꯗꯦ, ꯐꯖꯅ ꯀꯣꯛ ꯁꯥꯏꯀꯣ꯫ ꯀꯩꯅꯣ, ꯁꯨꯒꯔ ꯌꯥꯎꯔꯕ ꯍꯥꯏꯅꯀꯣ꯫ ꯀꯩꯒꯤꯅꯣ ꯍꯥꯏꯗꯤ ꯑꯗꯨꯝ ꯑꯩꯈꯣꯏ ꯃꯥꯁꯨ ꯁꯨꯒꯔ ꯄꯦꯁꯦꯟꯅꯤꯅ ꯀꯤꯕꯗꯣꯀꯣ, ꯁꯨꯒꯔ ꯌꯥꯎꯔꯕ ꯈꯣꯠꯂꯕ ꯍꯥꯏꯅ ꯑꯩꯁꯦ ꯉꯥꯛꯇꯪ ꯄꯤꯔꯥꯡ ꯂꯥꯡꯉꯨꯔꯦꯀꯣ꯫ ꯑꯗꯨꯗꯒꯤꯗꯤ ꯑꯩ ꯅꯨꯄꯥꯅ ꯍꯥꯏꯔꯦ, "ꯃꯤꯂꯤ, ꯅꯪꯒꯤꯁꯦ A1C ꯑꯝꯇꯪ ꯆꯦꯛ ꯇꯧꯍꯟꯁꯦ" ꯍꯥꯏꯅꯀꯣ꯫ ꯑꯗꯣ A1C ꯇꯧꯍꯟꯕꯗ ꯔꯤꯄꯣꯔꯠ ꯂꯥꯛꯑꯦꯀꯣ꯫ ꯑꯗꯨꯗꯒꯤꯗꯤ ꯁꯨꯒꯔ ꯅꯦꯒꯦꯇꯤꯞ ꯑꯣꯏꯔꯦ꯫ ꯑꯗꯨꯗꯒꯤꯗꯤ ꯑꯩ ꯈꯤꯇꯪ ꯃꯅꯦ ꯍꯔꯥꯎꯔꯦꯀꯣ꯫ ꯑꯗꯣ ꯍꯔꯥꯎꯔꯦ, ꯁꯨꯒꯔ ꯌꯥꯎꯔꯝꯗ꯭ꯔꯦ ꯍꯥꯏꯅ꯫ ꯑꯗꯨ ꯍꯥꯏꯔꯒ ꯍꯔꯥꯎꯕ ꯄꯥꯎ ꯑꯃꯁꯨ ꯂꯥꯛꯄꯗꯨꯅꯤ ꯌꯨꯝꯗꯒꯤ꯫ ꯑꯩꯒꯤ ꯏꯆꯥꯅꯨꯄꯤ, ꯀꯩ, ꯍꯟꯗꯛ APSCꯒꯤ ꯑꯦꯛꯖꯥꯝꯗ ꯃꯥꯔꯛ 22nd ꯔꯦꯡꯛꯇ ꯀꯩꯅꯣ ꯈꯜꯂꯛꯑꯦꯀꯣ, ꯌꯥꯎꯔꯛꯑꯦ꯫ ꯃꯥ ꯃꯌꯥꯝꯅꯁꯨ ꯑꯗꯨꯝ ꯄꯥꯎꯗꯁꯨ ꯎꯔꯝꯃꯅꯤꯀꯣ, ꯂꯝꯉꯥꯟꯕꯤꯅ, ꯂꯝꯉꯥꯟꯕꯤ ꯀꯧꯏꯀꯣ꯫ ꯑꯗꯣ ꯑꯩꯈꯣꯏꯅꯕꯨꯗꯤ ꯉꯥꯟꯕꯤ, ꯉꯥꯟꯕꯤ ꯀꯧꯏꯀꯣ꯫ ꯑꯗꯣ ꯑꯩꯅ ꯍꯟꯗꯛ ꯌꯨꯝ ꯆꯠꯂꯨꯕ ꯃꯇꯝꯗꯁꯨ ꯃꯥꯁꯦ ꯀꯟꯅ ꯄ꯭ꯔꯤꯄꯦꯔꯦꯁꯟ ꯇꯧꯍꯧꯕꯅꯦꯀꯣ꯫ ꯑꯗꯣ ꯃꯥꯅ ꯗꯦꯗꯤꯀꯦꯁꯟ, ꯃꯥ ꯌꯥꯝ ꯗꯦꯗꯤꯀꯦꯇꯦꯠ ꯑꯣꯏꯔꯒ, ꯗꯦꯗꯤꯀꯦꯁꯟ ꯄꯤꯔꯒ ꯃꯥꯅ ꯄ꯭ꯔꯤꯄꯦꯔꯦꯁꯟ ꯇꯧꯕꯗꯣꯀꯣ, ꯑꯗꯨꯒ ꯑꯗꯨꯝ ꯈꯪꯉꯦꯕꯀꯣ, ꯑꯉꯥꯡꯁꯦ ꯐꯣꯔ ꯁꯤꯌꯣꯔ ꯃꯥ ꯃꯥꯏ ꯄꯥꯛꯂꯛꯀꯅꯤ ꯍꯥꯏꯅ꯫ ꯑꯦꯟ ꯈꯪꯗꯦ, ꯃꯥꯅ ꯑꯩꯈꯣꯏꯒꯤ ꯐꯦꯃꯤꯂꯤꯇ ꯅꯠꯇꯦ ꯃꯥꯏ ꯄꯥꯛꯍꯜꯂꯤꯁꯦ, ꯄꯨꯔꯥ ꯃꯩꯇꯩ ꯁꯃꯥꯖ ꯑꯃꯅꯤꯀꯣ, ꯑꯩꯈꯣꯏꯒꯤ ꯄꯨꯔꯥ ꯀꯝꯃ꯭ꯌꯨꯅꯤꯇꯤꯕꯨ ꯃꯥꯏ ꯄꯥꯛꯍꯟꯕꯅꯤꯀꯣ ꯃꯥꯅ꯫ ꯑꯗꯨꯅ ꯌꯥꯝ ꯁꯥꯊꯤꯅ ꯍꯔꯥꯎꯏꯀꯣ꯫ ꯃꯌꯥꯝꯅꯁꯨ ꯑꯗꯨꯝ ꯅ꯭ꯌꯨꯁ, ꯑꯩꯅ ꯍꯧꯖꯤꯛ ꯌꯨꯇ꯭ꯌꯨꯕ ꯍꯥꯡꯉꯨꯔꯗꯤ ꯑꯗꯨꯝ ꯅ꯭ꯌꯨꯁꯇ ꯃꯌꯥꯝ ꯎꯏꯀꯣ, ꯃꯥꯒꯤ ꯃꯔꯝꯗ ꯃꯌꯥꯝꯅ ꯀꯣꯡꯒ꯭ꯔꯦꯆꯨꯂꯦꯠ ꯇꯧꯕꯤꯕ, ꯃꯩꯔꯥ ꯄꯥꯏꯕꯤ ꯏꯆꯤꯟ ꯏꯅꯥꯎ ꯃꯌꯥꯝꯅ ꯆꯠꯂꯒ ꯃꯍꯥꯛꯄꯨ ꯍꯔꯥꯎꯕ ꯐꯣꯡꯗꯣꯛꯄ, ꯑꯗꯒꯤꯗꯤ ꯃꯩꯇꯩ ꯑꯣꯔꯒꯅꯥꯏꯖꯦꯁꯟ ꯃꯌꯥꯝꯅꯁꯨ ꯃꯍꯥꯛꯄꯨ ꯑꯄ꯭ꯔꯤꯁꯤꯌꯦꯠ ꯇꯧꯕ ꯃꯌꯥꯝꯗꯣꯀꯣ꯫ ꯑꯗꯨꯅꯦ, ꯑꯗꯣ ꯉꯥꯟꯕꯤꯒꯗꯤ ꯑꯩ ꯋꯥꯔꯤ ꯁꯨꯅꯗ꯭ꯔꯤ, ꯉꯁꯤ ꯐꯣꯟ ꯇꯧꯒꯦ ꯈꯜꯂꯝꯃꯤꯅꯤꯀꯣ꯫ ꯉꯥꯏꯍꯥꯛ ꯂꯩꯔꯒ ꯐꯣꯟ ꯇꯧꯒꯅꯤ ꯃꯉꯣꯟꯗ, ꯃꯥꯒꯁꯨ ꯋꯥꯔꯤ ꯁꯨꯅꯒꯅꯤꯀꯣ꯫ ꯌꯥꯝ ꯁꯥꯊꯤꯅ ꯍꯔꯥꯎꯏ, ꯍꯔꯥꯎꯏ ꯍꯥꯏꯗꯤ ꯈꯪꯗꯦ, ꯏꯆꯥꯅꯤ, ꯑꯩꯒꯤ ꯏꯆꯦꯒꯤ ꯃꯆꯥꯅꯤꯀꯣ꯫ ꯏꯆꯦ ꯍꯥꯏꯗꯤ ꯑꯩꯈꯣꯏ ꯄꯄꯥꯒꯤ ꯃꯆꯤꯟ ꯃꯅꯥꯎꯁꯦ ꯃꯉꯥꯅꯤꯀꯣ꯫ ꯑꯗꯨꯒ ꯃꯉꯥꯁꯤꯒ ꯑꯩꯈꯣꯏꯒꯤ ꯏꯄꯟ ꯑꯍꯟꯗꯣ, ꯑꯩꯈꯣꯏ ꯄꯟꯊꯧꯗꯣ, ꯄꯟꯊꯧꯒꯤ ꯃꯆꯥꯅꯨꯄꯤꯒꯤ ꯃꯆꯥꯅꯦꯕꯀꯣ꯫ ꯑꯗꯨꯗꯨꯅ ꯑꯩꯈꯣꯏ ꯏꯆꯦ ꯑꯍꯟꯒꯤ, ꯏꯆꯦꯃꯒꯤ ꯃꯆꯥꯅꯨꯄꯤꯅꯦꯕꯀꯣ꯫ ꯑꯗꯨꯅ ꯑꯩꯁꯦ ꯃꯥꯒꯤ ꯗꯣꯝꯆꯥꯅꯤꯀꯣ꯫ ꯑꯗꯨꯅ ꯌꯥꯝ ꯁꯥꯊꯤꯅ ꯍꯔꯥꯎꯏꯀꯣ, ꯏꯆꯥꯅ ꯑꯩꯈꯣꯏꯒꯤ ꯀꯝꯃ꯭ꯌꯨꯅꯤꯇꯤꯕꯨ ꯃꯥꯏ ꯄꯥꯛꯍꯟꯕꯁꯦ꯫ ꯁꯣ ꯂꯝꯉꯥꯟꯕꯤ, ꯅꯪꯅ ꯅꯦꯅꯦꯒꯤ, ꯁꯣꯔꯤ, ꯗꯣꯝꯆꯥꯒꯤ ꯚꯤꯗꯤꯑꯣꯁꯦ ꯌꯦꯡꯉꯝꯕ ꯇꯥꯔꯗꯤ, ꯀꯣꯡꯒ꯭ꯔꯦꯆꯨꯂꯦꯁꯟ ꯋꯥꯟꯁ ꯑꯒꯦꯟ, ꯂꯝꯉꯥꯟꯕꯤ꯫ We are very, very proud of you ꯀꯣ꯫ ꯑꯗꯣ ꯍꯥꯏꯔꯒ ꯃꯌꯥꯝ, ꯑꯩꯒꯤ ꯚꯤꯗꯤꯑꯣꯁꯦ ꯂꯣꯏꯁꯤꯜꯂꯒꯦ꯫ ꯚꯤꯗꯤꯑꯣꯁꯤꯕꯨ ꯅꯨꯡꯉꯥꯏꯕꯤꯔꯗꯤ ꯁꯕꯁꯀ꯭ꯔꯥꯏꯕ ꯇꯧꯕꯤꯔꯝꯃꯣ, ꯀꯣꯃꯦꯟꯗꯁꯨ ꯍꯥꯏꯕꯤꯔꯛꯎ ꯅꯨꯡꯉꯥꯏ ꯅꯨꯡꯉꯥꯏꯇꯦ ꯍꯥꯏꯅ꯫ ꯑꯦꯟ ꯑꯩꯕꯨ ꯍꯥꯟꯅꯗꯒꯤ ꯁꯞꯄꯣꯔꯠ ꯇꯧꯕꯤꯔꯛꯏꯕ ꯏꯆꯤꯟ ꯏꯅꯥꯎ ꯃꯌꯥꯝꯕꯨꯁꯨ thank you so much ꯀꯣ꯫ ꯑꯩꯕꯨ ꯁꯞꯄꯣꯔꯠ ꯇꯧꯕꯤꯗꯨꯅ, ꯑꯩꯕꯨ ꯑꯦꯟꯀꯔꯦꯖ ꯇꯧꯕꯤꯗꯨꯅ ꯑꯩꯒꯤ ꯆꯦꯅꯦꯜꯁꯤꯕꯨ ꯒ꯭ꯔꯣ ꯑꯣꯏꯍꯟꯕꯒꯤꯗꯃꯛꯇ꯫ ꯑꯗꯣ ꯍꯥꯏꯔꯒ ꯚꯤꯗꯤꯑꯣꯁꯦ ꯁꯤ ꯃꯇꯥꯡꯁꯤꯒ ꯂꯣꯏꯁꯤꯜꯂꯒꯦ꯫ ꯃꯊꯪꯒꯤ ꯚꯤꯗꯤꯑꯣꯗ ꯑꯃꯨꯛ ꯐꯪꯅꯔꯁꯤꯀꯣ ꯃꯌꯥꯝ꯫ ꯕꯥꯏ ꯑꯦꯕ꯭ꯔꯤꯋꯥꯟ꯫ ꯅꯨꯡꯉꯥꯏꯅ ꯂꯩꯌꯣ꯫